ꯃꯌꯥꯝ, ꯉꯁꯤꯗꯤ ꯑꯩꯈꯣꯏ ꯏꯔꯝꯗꯝꯒꯤ ꯀꯝꯄꯅꯤ ꯑꯃ ꯑꯣꯏꯌꯦꯕꯀꯣ, ꯑꯩꯈꯣꯏꯒꯤ ꯀꯨꯝꯁꯨꯡ ꯄ꯭ꯔꯥꯏꯚꯦꯠ ꯂꯤꯃꯤꯇꯦꯠꯀꯤ ꯑꯩꯈꯣꯏꯒꯤ ꯄ꯭ꯔꯗꯛ ꯈꯔ ꯑꯩ ꯃꯌꯥꯝꯗ ꯎꯍꯟꯖꯔꯛꯀꯦ꯫ ꯍꯥꯏꯔꯤꯕ ꯄ꯭ꯔꯗꯛꯁꯤꯡꯁꯤ ꯀꯩ ꯀꯩꯅꯣ, ꯑꯗꯨ ꯑꯣꯔꯒꯥꯅꯤꯛ ꯑꯣꯏꯕ ꯄ꯭ꯔꯗꯛ ꯉꯥꯛꯇꯅꯤꯀꯣ꯫ ꯏꯆꯦꯁꯤꯅꯁꯨ ꯍꯥꯏꯐꯦꯠꯇꯪ ꯗꯦꯃꯣ ꯇꯧꯍꯟꯖꯔꯛꯀꯦꯀꯣ꯫ ꯄ꯭ꯔꯗꯛꯁꯤꯡꯁꯦ ꯃꯈꯜ ꯃꯈꯜ ꯂꯩ, ꯁꯥꯄꯣꯟꯗꯩ ꯀꯩꯗꯒꯤ ꯍꯧꯔꯒ ꯌꯥꯝ ꯊꯤꯅ ꯌꯨꯅꯤꯛ ꯑꯣꯏꯕ ꯄ꯭ꯔꯗꯛ ꯃꯌꯥꯝ ꯑꯃ ꯂꯩꯔꯦ꯫ ꯑꯗꯣ ꯏꯆꯦꯗ ꯍꯥꯏꯐꯦꯠ ꯍꯪꯒꯦ, ꯏꯆꯦꯒꯤ ꯃꯤꯡꯁꯦ ꯍꯥꯏꯐꯦꯠꯇꯪ ꯍꯥꯏꯕꯤꯌꯣ, ꯑꯗꯨꯒ ꯏꯆꯦꯅ ꯁꯥꯔꯤꯕ ꯄ꯭ꯔꯗꯛꯁꯤꯡ ꯍꯥꯏꯇꯥꯔꯦꯀꯣ, ꯀꯩ ꯀꯩꯅꯣ ꯍꯥꯏꯐꯦꯠꯇꯪ ꯍꯥꯏꯕꯤꯌꯨꯅꯦ꯫ ꯑꯩ ꯋꯥꯡꯈꯩꯔꯥꯛꯄꯝ ꯁꯨꯖꯥꯇꯥ ꯀꯧꯖꯩ꯫ ꯑꯗꯨꯒ ꯑꯩꯈꯣꯏꯅ ꯁꯥꯔꯤꯕ ꯄ꯭ꯔꯗꯛꯁꯤꯡꯁꯦ, ꯍꯥꯏꯕꯗꯤ ꯑꯩꯈꯣꯏꯅ ꯁꯨꯝ ꯍꯥꯏꯗꯤ ꯁꯥꯄꯣꯟ ꯑꯃ ꯁꯥꯒꯦꯅ ꯁꯥꯕ ꯅꯠꯇꯕ, ꯑꯩꯈꯣꯏꯒꯤ ꯑꯦꯝ ꯑꯃ ꯂꯩ ꯍꯥꯏꯇꯥꯔꯦ꯫ ꯑꯩꯈꯣꯏ ꯀꯩꯅꯣꯒꯤ ꯅꯨꯡꯇꯤꯒꯤ ꯑꯩꯈꯣꯏꯅ ꯁꯤꯖꯤꯟꯅꯕ ꯄꯔꯁꯅꯦꯜ ꯀꯦꯌꯔ ꯄ꯭ꯔꯗꯛ, ꯑꯗꯒꯤ ꯍꯦꯜꯊ ꯀꯦꯌꯔ ꯄ꯭ꯔꯗꯛꯁꯤꯡꯁꯤꯗ, ꯍꯥꯏꯗꯤ ꯑꯩ ꯀꯦꯃꯤꯁꯇ꯭ꯔꯤ ꯂꯧꯕꯅꯤꯅ ꯑꯩꯗꯤ ꯈꯪꯕ, ꯍꯥꯏꯗꯤ ꯑꯩꯈꯣꯏꯅ ꯏꯔꯥꯏ ꯂꯥꯏꯅ ꯍꯥꯏꯔꯕꯗ ꯁꯣꯗꯤꯌꯝ ꯂꯣꯔꯤꯜ ꯁꯜꯐꯦꯠ ꯀꯥꯏꯅ ꯂꯩꯌꯦꯕ, ꯁꯥꯄꯣꯟꯗ, ꯁꯦꯝꯄꯨꯗ ꯌꯥꯎꯕ꯫ ꯑꯗꯣ ꯁꯤ ꯌꯥꯝ ꯐꯠꯇꯦ ꯍꯥꯏꯇꯥꯔꯦ, ꯁ꯭ꯀꯤꯟꯒꯤꯁꯨ ꯐꯠꯇꯦ, ꯑꯗꯨꯒ ꯁꯣꯏꯗꯅ ꯏꯟꯖꯦꯁ ꯇꯧꯔꯁꯨ ꯐꯠꯇꯦ ꯍꯥꯏꯇꯥꯔꯦ꯫ ꯑꯗꯨꯗ ꯑꯩꯈꯣꯏꯅ ꯁꯤꯒꯨꯝꯕ ꯈꯔ ꯑꯩꯈꯣꯏꯗ ꯁꯣꯛꯍꯟꯒꯗꯕ ꯄꯣꯠꯁꯤꯡꯁꯦ, ꯍꯛꯆꯥꯡꯗ ꯁꯣꯛꯍꯟꯒꯗꯕ ꯄꯣꯠꯁꯤꯡꯁꯦ ꯌꯥꯎꯗꯅ ꯁꯥꯕ ꯍꯥꯏꯇꯥꯔꯦ꯫ ꯑꯗꯨꯒ ꯑꯩꯈꯣꯏꯒꯤ ꯏꯔꯝꯗꯝꯗ ꯍꯧꯖꯕ ꯃꯅꯥ ꯃꯁꯤꯡꯁꯤꯡꯗꯒꯤꯁꯨ ꯑꯦꯛꯁꯇ꯭ꯔꯦꯛ ꯇꯧꯔꯒ ꯍꯥꯞꯆꯕ ꯑꯗꯨꯒꯨꯝꯕ ꯃꯈꯜꯒꯤꯅꯦ꯫ ꯍꯥꯏꯕꯗꯤ ꯑꯩꯈꯣꯏꯅ ꯁꯨꯝ ꯃꯌꯥꯝꯅ ꯐꯠꯇꯕ ꯁꯨꯝ ꯁꯤꯖꯤꯟꯅꯔꯒ ꯁꯣꯛꯀꯗꯕꯗꯣ ꯑꯩꯈꯣꯏꯅ ꯈꯤꯇꯪꯗ ꯑꯣꯏꯔꯁꯨ ꯀꯜꯍꯧꯕ ꯉꯝꯅꯕ ꯑꯗꯨꯒꯤ ꯈꯜꯂꯒ ꯁꯥꯖꯈꯤꯕꯅꯤ ꯍꯥꯏꯇꯥꯔꯦ꯫ ꯑꯗꯣ ꯑꯩꯈꯣꯏ ꯄ꯭ꯔꯗꯛꯁꯦ ꯁꯥꯄꯣꯟꯅꯦ, ꯁꯦꯝꯄꯨꯅꯦ, ꯂꯤꯞ ꯕꯥꯝꯅꯦ, ꯑꯗꯨꯒ ꯍꯦꯌꯔ ꯗꯥꯏꯒ ꯂꯩꯖꯩ꯫ ꯑꯗꯣ ꯁꯥꯄꯣꯟꯁꯤꯁꯨ ꯃꯈꯜ ꯃꯈꯜ ꯂꯩ꯫ ꯑꯗꯣ ꯑꯩꯈꯣꯏꯒꯤ ꯁꯥꯄꯣꯟꯁꯦ, ꯁꯤ ꯑꯍꯥꯟꯕ ꯁꯤꯒꯤꯁꯦ ꯍꯥꯟꯅ ꯍꯧꯔꯁꯤꯅꯦ꯫ ꯑꯩꯈꯣꯏ ꯕ꯭ꯂꯦꯛ ꯔꯥꯏꯁ ꯁꯦꯝꯄꯨ ꯌꯥꯝ ꯊꯤ ꯌꯨꯅꯤꯛ ꯑꯣꯏꯌꯦꯕ꯫ ꯁꯤ ꯀꯃꯥꯏꯅ ꯁꯦꯝꯃꯤꯅꯣ ꯑꯝꯇꯪ ꯍꯥꯏꯕꯤꯌꯨꯅꯦ꯫ ꯁꯤ ꯕ꯭ꯂꯦꯛ ꯔꯥꯏꯁ ꯁꯦꯝꯄꯨꯁꯦ ꯀꯩꯅꯣꯗꯒꯤ ꯑꯩꯈꯣꯏꯒꯤ ꯄꯨꯌꯥꯗ ꯍꯤꯗꯥꯛ ꯂꯣꯟꯁꯤꯗ ꯑꯃ ꯐꯣꯔꯃꯨꯂꯦꯁꯟ ꯑꯃ ꯌꯥꯎꯋꯦ ꯍꯥꯏꯇꯥꯔꯦ꯫ ꯑꯩꯈꯣꯏ ꯁ꯭ꯀꯤꯟꯒꯤ ꯑꯗꯨꯒꯤ ꯐꯣꯔꯃꯨꯂꯦꯁꯟꯗꯨꯗ ꯑꯩꯈꯣꯏꯅ ꯈꯤꯇꯪ ꯁꯦꯝꯗꯣꯛꯑꯒ ꯁꯥꯖꯕꯅꯦ ꯍꯥꯏꯇꯥꯔꯦ꯫ ꯃꯔꯝꯁꯤ ꯁꯦꯝꯄꯨ ꯍꯥꯏꯔꯒꯁꯦ ꯑꯩꯈꯣꯏꯅ ꯄ꯭ꯔꯤꯃꯤꯛꯁꯅꯦ, ꯍꯥꯏꯗꯤ ꯐꯣꯔꯃꯨꯂꯦꯁꯟꯗꯨꯗ ꯑꯩꯈꯣꯏꯒꯤ ꯆꯥꯛꯍꯥꯎ, ꯑꯗꯒꯤ ꯆꯦꯡ, ꯑꯗꯩ ꯃꯩꯇꯩ ꯆꯦꯡ ꯍꯥꯏꯇꯥꯔꯦ, ꯑꯗꯒꯤ ꯄꯣꯠꯂꯝꯁꯤꯡ ꯈꯔ ꯌꯥꯎꯋꯦ꯫ ꯑꯗꯨꯏꯗꯣ ꯍꯥꯞꯄꯒ ꯑꯩꯈꯣꯏꯅ ꯀꯣꯡꯒꯣꯟ ꯊꯣꯛꯅꯕ ꯀꯩꯀꯩ ꯈꯔ ꯍꯥꯞꯄꯒ, ꯁꯤꯁꯦ ꯃꯍꯤ ꯅꯠꯇꯦꯕ, ꯄꯥꯎꯗꯔꯅꯦꯕ꯫ ꯑꯗꯨꯁꯤꯡꯒꯤ ꯄꯥꯎꯗꯔꯗꯣ ꯇꯧꯔꯒ ꯍꯥꯞꯄꯒ ꯄꯥꯎꯗꯔꯅ ꯁꯝꯄꯨ ꯀꯃꯥꯏꯅ ꯑꯣꯏꯗꯣꯏ ꯆꯦ? ꯀꯃꯥꯏꯅ? ꯄꯥꯎꯗꯔꯅꯦ, ꯍꯥꯏꯗꯤ ꯁꯝꯄꯨ ꯁꯦꯝꯅꯕ ꯍꯥꯏꯇꯥꯔꯦ꯫ ꯑꯗꯨꯒ ꯀꯩꯅꯣ, ꯏꯁꯤꯡꯗ ꯑꯩꯈꯣꯏꯅ ꯊꯤꯠꯂꯒ ꯇꯧꯗꯣꯏꯔꯕ? ꯅꯨꯡꯗꯥꯡꯗ ꯑꯩꯈꯣꯏꯅ ꯑꯣꯚꯔꯅꯥꯏꯠ ꯇꯤꯡꯉꯝꯃꯒ ꯆꯤꯡꯍꯤꯗꯧꯅ ꯏꯔꯨꯗꯣ ꯂꯧꯔꯒ ꯂꯨꯒꯗꯧꯅꯦꯕ꯫ ꯑꯗꯨꯗ ꯁꯤꯗ ꯆꯔꯣꯠꯀꯤ ꯊꯥꯎ ꯑꯃꯁꯨ ꯌꯥꯎꯋꯦ꯫ ꯑꯩꯈꯣꯏꯅ ꯆꯤꯡꯍꯤꯗꯣ ꯂꯨꯔꯝꯗꯥꯏꯗꯨꯗ ꯆꯤꯡꯍꯤꯗꯨꯗ ꯍꯥꯞꯄꯤꯗꯣꯏꯅꯦꯕ꯫ ꯗ꯭ꯔꯣꯞ ꯑꯃꯅꯤ꯫ ꯑꯗꯨꯒ ꯁꯨꯝ ꯁꯤꯖꯤꯟꯅꯕꯁꯦ ꯑꯩꯈꯣꯏ ꯗꯦꯟꯗ꯭ꯔꯞꯁꯨ ꯐꯩ ꯍꯥꯏꯇꯥꯔꯦ꯫ ꯑꯣ, ꯂꯨꯈ꯭ꯔꯧ ꯐꯩꯌꯦꯕꯀꯣ꯫ ꯑꯗꯨꯒ ꯉꯁꯥꯏꯒꯤ ꯊꯥꯎꯗꯨꯅ, ꯑꯗꯨꯒ ꯁꯤꯒꯤꯁꯤꯁꯨ ꯑꯩꯈꯣꯏꯒꯤ ꯍꯥꯏꯗꯤ ꯁꯝ ꯍꯥꯏꯔꯒ ꯁꯝ ꯍꯦꯛꯇ ꯈꯜꯂꯦ, ꯑꯗꯣ ꯑꯩꯈꯣꯏꯒꯤ ꯀꯣꯛꯀꯤ ꯁ꯭ꯀꯦꯜꯞ ꯍꯥꯏꯇꯥꯔꯦ꯫ ꯍꯣꯏ꯫ ꯑꯗꯨꯁꯨ ꯁꯝꯈꯣꯡꯁꯦ꯫ ꯌꯥꯝ, ꯁꯝꯈꯣꯡꯁꯦ ꯃꯔꯨ ꯑꯣꯏꯌꯦꯕ꯫ ꯑꯗꯨꯅ ꯁꯝꯈꯣꯡ ꯀꯩꯀꯩ ꯁꯤꯁꯤꯅ ꯌꯥꯝꯅ, ꯍꯥꯏꯗꯤ ꯐꯖꯅ ꯃꯦꯟꯇꯦꯟ ꯇꯧꯔꯒ ꯊꯝꯃꯦ ꯍꯥꯏꯇꯥꯔꯦ꯫ ꯍꯣꯏ꯫ ꯑꯗꯨꯗ ꯁꯨꯝ ꯑꯩꯁꯨ ꯁꯤꯖꯤꯟꯅꯔꯛꯄꯅꯤꯅ ꯑꯩꯁꯨ ꯈꯪꯉꯦ ꯍꯥꯏꯇꯥꯔꯦ꯫ ꯁꯤ ꯑꯗꯨꯝ ꯁꯝꯁꯦ ꯃꯨꯁꯨꯛ ꯃꯨꯔ ꯌꯥꯝ ꯐꯖꯩꯀꯣ, ꯑꯗꯨꯅ꯫ ꯑꯣ, ꯑꯩꯒꯤ ꯄ꯭ꯔꯗꯛ ꯃꯌꯥꯝꯁꯦ ꯑꯗꯨꯝ ꯁꯤꯖꯤꯟꯅꯖꯩ ꯍꯥꯏꯇꯥꯔꯦ꯫ ꯍꯣꯏ꯫ ꯑꯣ, ꯑꯩꯅ ꯑꯗꯩ ꯏꯆꯦ, ꯑꯗꯨꯒ ꯁꯥꯄꯣꯟꯁꯦ ꯃꯈꯜ ꯃꯈꯜ ꯃꯌꯥꯝ ꯂꯩꯔꯤꯕꯀꯣ꯫ ꯁꯤꯗ ꯑꯍꯥꯟꯕꯁꯤ ꯁꯥꯄꯣꯟꯁꯦ ꯀꯣꯀꯣꯅꯠ ꯑꯣꯏꯜ ꯍꯥꯏꯕ ꯑꯃ ꯂꯩꯔꯦ, ꯀꯣꯀꯣꯅꯠ ꯑꯣꯏꯜ ꯁꯣꯞ ꯍꯥꯏꯌꯦꯀꯣ꯫ ꯁꯤꯅ ꯀꯃꯥꯏꯅ ꯇꯧꯕꯅꯣ ꯍꯥꯏꯁꯦ, ꯏꯆꯦ ꯍꯥꯏꯐꯦꯠꯇꯪ ꯍꯥꯏꯕꯤꯌꯨꯅꯦ, ꯁꯥꯄꯣꯟ ꯃꯈꯜ ꯃꯈꯜꯁꯤꯡꯁꯦ꯫ ꯑꯣ, ꯁꯤꯅ ꯀꯣꯀꯣꯅꯠ ꯑꯣꯏꯜ ꯁꯣꯞ, ꯑꯗꯒꯤ ꯌꯥꯏꯉꯪꯒꯤ ꯇꯔꯃꯔꯤꯛ ꯁꯣꯞ, ꯑꯗꯒꯤ ꯆꯥꯔꯀꯣꯜ꯫ ꯌꯥꯏꯉꯪꯁꯤ, ꯁꯤꯒꯤ ꯁꯥꯄꯣꯟꯁꯦ ꯌꯥꯏꯉꯪꯁꯤꯒꯤ ꯀꯩꯅꯣ ꯇꯧꯕꯁꯦ, ꯏꯆꯦ ꯍꯥꯏꯐꯦꯠ ꯉꯧꯊꯣꯛꯀꯗ꯭ꯔꯥ ꯃꯤꯁꯦ ꯀꯃꯥꯏꯅ ꯇꯧꯕ? ꯋꯥꯏꯠ ꯕ꯭ꯔꯥꯏꯇꯅꯤꯡꯒ ꯍꯥꯏꯔꯤꯕꯀꯣ꯫ ꯕ꯭ꯔꯥꯏꯇꯅꯤꯡ ꯍꯥꯏꯗꯤ ꯌꯥꯏꯉꯪꯁꯦ ꯈꯤꯇꯪ ꯕ꯭ꯔꯥꯏꯇꯅꯤꯡ ꯏꯐꯦꯛ ꯂꯩ ꯍꯥꯏ꯫ ꯍꯣꯏ꯫ ꯑꯗꯨꯒ ꯁꯨꯝ ꯑꯇꯩ ꯁꯥꯄꯣꯟ ꯃꯌꯥꯝꯁꯦ ꯑꯌꯥꯝꯕ ꯁꯨꯝ ꯑꯩꯅ ꯇꯥꯖꯕꯗ ꯕ꯭ꯂꯤꯆ ꯍꯥꯞꯄꯦ ꯍꯥꯏꯌꯦꯕ꯫ ꯑꯗꯨꯒ ꯁꯥꯄꯣꯟꯁꯦ ꯑꯩꯉꯣꯟꯗ ꯏꯟꯗꯤꯌꯥꯟ ꯃꯥꯔꯠꯇ ꯀꯁꯇꯃꯔꯅ ꯍꯪꯉꯛꯄꯁꯦ, "ꯅꯪ ꯁꯥꯄꯣꯟꯁꯦ ꯉꯧꯊꯣꯛꯀꯗ꯭ꯔꯥ?" ꯍꯦꯛꯇ ꯍꯪꯉꯦꯕ꯫ ꯑꯗꯣ ꯑꯇꯩ ꯑꯇꯩ ꯑꯩꯈꯣꯏ ꯕ꯭ꯂꯤꯆꯀꯨꯝꯕꯗꯤ ꯑꯝꯇ ꯍꯥꯞꯇꯦ꯫ ꯑꯗꯨꯒ ꯌꯥꯏꯉꯪꯒꯤ ꯍꯥꯏꯇꯥꯔꯦ, ꯌꯥꯏꯉꯪꯁꯦ ꯃꯥꯒꯤ ꯈꯤꯇꯪ ꯉꯧꯊꯣꯛꯍꯟꯕꯒꯤ, ꯃꯥꯒꯤ ꯃꯁꯥꯒꯤ ꯍꯥꯏꯗꯤ ꯌꯥꯏꯉꯪꯁꯦ ꯁꯤꯖꯤꯟꯅꯔꯗꯤ ꯃꯒꯨꯟ ꯑꯃ ꯑꯗꯨꯝ ꯂꯩꯌꯦ꯫ ꯃꯒꯨꯟ ꯑꯃ ꯂꯩ ꯍꯥꯏꯇꯥꯔꯦ꯫ ꯍꯣꯏ꯫ ꯑꯗꯨꯒꯤ ꯌꯥꯏꯉꯪꯗꯨꯅ ꯉꯧꯊꯣꯛꯍꯟꯕꯒꯤ ꯃꯒꯨꯟꯗꯨꯅꯦꯕ꯫ ꯑꯗꯨꯒ ꯑꯩꯈꯣꯏ ꯕ꯭ꯂꯤꯆꯇꯤ ꯍꯥꯞꯇꯦ ꯍꯥꯏꯇꯥꯔꯦ꯫ ꯑꯣꯀꯦ꯫ ꯑꯗꯒꯤ ꯁꯤꯁꯤꯅ ꯆꯥꯔꯀꯣꯜ꯫ ꯆꯥꯔꯀꯣꯜꯁꯤꯁꯨ ꯌꯥꯝꯅ ꯐꯥꯏꯟ ꯑꯣꯏꯕ ꯆꯥꯔꯀꯣꯜꯅꯦ ꯍꯥꯏꯇꯥꯔꯦ꯫ ꯑꯗꯣ ꯑꯩꯈꯣꯏꯒꯤ ꯃꯩꯇꯥꯟꯗꯒꯤ ꯁꯦꯝꯕ ꯑꯣꯏꯗꯣꯏꯅꯦꯕ꯫ ꯃꯩꯇꯥꯟꯗꯒꯤ ꯁꯦꯝꯕ, ꯑꯗꯣ ꯑꯩꯈꯣꯏ ꯑꯃꯨꯕ ꯀꯂꯔꯗꯤ ꯍꯥꯞꯆꯗꯦ꯫ ꯍꯣꯏ꯫ ꯑꯗꯣ ꯁꯨꯝ ꯐꯤꯌꯥꯃꯥ, ꯗꯨꯕꯤꯜꯁꯦ ꯑꯆꯧ ꯑꯆꯧꯕ ꯀꯝꯄꯅꯤ ꯃꯌꯥꯝꯁꯦ ꯆꯥꯔꯀꯣꯜꯒꯤ ꯁꯣꯞ ꯁꯥꯕꯁꯦ ꯃꯣꯏ, ꯍꯥꯏꯗꯤ ꯀꯂꯔ, ꯕ꯭ꯂꯦꯛ ꯀꯂꯔ ꯍꯥꯞꯄ ꯁꯥꯏ, ꯃꯨꯁꯨꯛ ꯃꯨꯏꯌꯦꯕ꯫ ꯍꯣꯏ꯫ ꯑꯗ ꯑꯩꯈꯣꯏꯒꯤꯗꯤ ꯑꯗꯨꯝ ꯆꯥꯔꯀꯣꯜ ꯐꯥꯏꯟ, ꯐꯖꯅ ꯐꯥꯏꯟ ꯑꯣꯏꯕ ꯄꯥꯎꯗꯔꯗꯣ, ꯑꯗꯨ ꯆꯥꯡ ꯑꯃꯗ ꯍꯥꯞꯄꯒ ꯁꯥꯕꯅꯦꯕ꯫ ꯁꯤ ꯁꯥꯄꯣꯟꯗꯤ ꯑꯃꯃꯝꯇꯪ ꯂꯧꯊꯣꯛꯑ ꯌꯦꯡꯁꯤꯔꯥ? ꯌꯦꯡꯕꯤꯌꯣ, ꯌꯥꯅꯤ꯫ ꯍꯥꯏꯗꯤ ꯏꯆꯦꯅ ꯍꯥꯏꯐꯦꯠꯇꯪ ꯂꯧꯊꯣꯛꯄꯅꯦ꯫ ꯀꯣꯀꯣꯅꯠꯀꯤ ꯑꯣꯏꯜꯒꯤꯁꯦ ꯍꯥꯏꯐꯦꯠ ꯌꯦꯡꯉꯁꯦ, ꯑꯗꯨꯒ ꯀꯣꯀꯣꯅꯠꯁꯤꯅ ꯃꯥꯒꯤ ꯀꯥꯟꯅꯕꯁꯦ ꯀꯩ ꯀꯩꯅꯣ ꯍꯥꯏꯕꯗꯣ ꯍꯛꯆꯥꯡ꯫ ꯀꯣꯀꯣꯅꯠ ꯑꯣꯏꯜꯁꯦ ꯃꯥ ꯑꯩꯈꯣꯏ ꯁ꯭ꯀꯤꯟꯁꯦ ꯑꯗꯨꯝ ꯃꯦꯟꯇꯦꯟ ꯇꯧꯋꯦ ꯍꯥꯏꯇꯥꯔꯦ꯫ ꯍꯣꯏ, ꯁꯤꯅ ꯀꯣꯀꯣꯅꯠ ꯑꯣꯏꯜꯒꯤꯁꯦ꯫ Coconut oil. ꯃꯅꯝꯁꯦ ꯍꯥꯏꯐꯦꯠ ꯌꯦꯡꯖꯒꯦ ꯀꯩꯅꯣ꯫ ꯑꯗꯩ ꯂꯦꯚꯦꯟꯗꯔ ꯃꯅꯝ ꯅꯝꯃꯝꯒꯅꯤ ꯑꯗꯨꯅ꯫ ꯑꯗꯩ ꯁꯤꯁꯤꯅ ꯁꯦꯐ꯭ꯔꯣꯟ ꯍꯥꯏ, ꯁꯤꯁꯨ ꯀꯥꯁꯃꯤꯔꯗꯒꯤ ꯂꯩꯕꯅꯦ꯫ ꯑꯩꯈꯣꯏꯅ ꯁꯦꯐ꯭ꯔꯣꯟ ꯀꯩꯅꯣꯁꯨ ꯑꯗꯨꯝ ꯍꯥꯞꯄꯦꯕ꯫ ꯑꯣ, ꯁꯦꯐ꯭ꯔꯣꯟꯒꯤ꯫ ꯑꯗꯨꯒ ꯀꯂꯔꯒꯨꯝꯕ ꯍꯥꯞꯇꯦ ꯍꯥꯏꯇꯥꯔꯦ ꯑꯩꯈꯣꯏꯅ꯫ ꯑꯣꯔꯒꯥꯅꯤꯛ ꯑꯣꯏꯕ ꯃꯆꯨ ꯀꯩꯅꯣ ꯉꯥꯛꯇꯅꯦꯕ ꯑꯩꯈꯣꯏꯒꯤ꯫ ꯁꯤꯁꯤꯅ ꯑꯦꯗꯦꯗ ꯀꯂꯔꯒꯨꯝꯕ ꯌꯥꯎꯗꯦꯕ꯫ ꯇꯔꯃꯔꯤꯛꯀꯤ꯫ ꯍꯣꯏ꯫ ꯇꯔꯃꯔꯤꯛꯁꯤꯁꯨ ꯃꯁꯥ ꯌꯥꯏꯉꯪꯒꯤ ꯌꯥꯏꯉꯪ ꯃꯆꯨ ꯃꯥꯜꯂꯦꯀꯣ ꯁꯤꯅ꯫ ꯑꯗꯒꯤ ꯆꯥꯔꯀꯣꯜꯁꯦ ꯍꯥꯏꯗꯤ ꯃꯣꯏ ꯑꯆꯧ ꯑꯆꯧ ꯀꯝꯄꯅꯤꯗ ꯑꯗꯨꯝ ꯃꯨꯁꯨꯛ ꯃꯨꯁꯨꯛ ꯃꯨꯏꯌꯦꯕ꯫ ꯍꯣꯏ꯫ ꯑꯗꯥꯝ ꯃꯨꯅꯗꯤ ꯍꯥꯞꯄ ꯌꯥꯗꯦꯕ ꯆꯥꯔꯀꯣꯜꯗꯣ꯫ ꯌꯥꯝ ꯍꯥꯞꯄꯁꯤ ꯌꯥꯝ ꯁꯤꯖꯤꯟꯅꯕ ꯂꯣꯏ ꯃꯨꯊꯣꯛꯈꯤꯗꯅꯀꯣ꯫ ꯑꯗꯨ ꯁꯤꯅ ꯒ꯭ꯔꯦ ꯃꯆꯨꯒꯤ ꯇꯥꯏꯞꯇ ꯇꯧꯋꯤꯀꯣ꯫ ꯒ꯭ꯔꯦꯃꯛꯇꯤ ꯅꯠꯇꯦ꯫ ꯍꯥꯏꯗꯤ ꯍꯥꯞꯄꯤꯅꯦꯕ, ꯑꯗꯨꯒ ꯃꯣꯏ ꯃꯨꯕꯗꯨꯗꯤ ꯃꯣꯏ ꯀꯂꯔ ꯍꯥꯞꯄꯤꯅꯦ ꯍꯥꯏꯇꯥꯔꯦ꯫ ꯍꯣꯏ꯫ ꯑꯗ ꯑꯩꯈꯣꯏꯅ ꯀꯂꯔꯒꯨꯝꯕꯁꯦ ꯀꯌꯥ ꯍꯥꯞꯇꯕ꯫ ꯑꯗꯨꯅ ꯀꯩ ꯑꯣꯏꯗꯣꯏꯅꯣ ꯁꯦ? ꯁꯤꯅ ꯄꯄꯌꯥꯒꯤꯅꯤ ꯍꯥꯏꯇꯥꯔꯦ꯫ ꯄꯄꯌꯥꯒꯤ꯫ ꯄꯄꯌꯥꯁꯤꯅ, ꯑꯣ, ꯍꯥꯏꯗꯤ ꯑꯩꯈꯣꯏ, ꯑꯋꯥꯊꯕꯤ꯫ ꯀꯩ ꯍꯥꯏꯅꯤ, ꯗꯦꯗ ꯁꯦꯜꯁꯀꯨꯝꯕ ꯂꯩꯕ ꯑꯗꯨꯝꯕꯗꯣ ꯃꯥꯅ ꯀꯩꯅꯣ ꯐꯍꯜꯂꯦꯕ꯫ ꯑꯗꯩ ꯄꯄꯌꯥꯁꯤꯁꯨ ꯑꯩꯈꯣꯏ ꯈꯨꯠ ꯆꯪꯅ ꯍꯣꯠꯅꯖꯩ, ꯍꯥꯏꯗꯤ ꯄꯄꯌꯥ ꯑꯃꯨꯟꯕꯁꯤꯗꯗꯤ ꯉꯁꯥꯏꯒꯤ ꯗꯦꯗ ꯁꯦꯜ ꯂꯧꯊꯣꯛꯅꯕꯗꯣ ꯌꯥꯎꯗꯦꯕ꯫ ꯑꯗꯨꯅ ꯑꯃꯨꯟꯕꯒ ꯑꯁꯪꯕꯒ ꯈꯔ ꯌꯥꯅꯔꯒ ꯑꯗꯨꯃꯥꯏꯅ ꯁꯦꯝꯃꯦ ꯍꯥꯏꯇꯥꯔꯦ꯫ ꯑꯣ꯫ ꯑꯗꯨꯅ ꯄꯄꯌꯥ ꯁꯣꯞꯁꯤꯗꯤ ꯃꯤꯒꯤ ꯃꯣꯔꯦꯔꯣꯝꯗꯩ ꯂꯥꯛꯄꯗꯨꯗꯤ ꯍꯪꯒꯄꯥꯟ ꯑꯣꯏ, ꯑꯩꯈꯣꯏꯒꯤ ꯑꯣꯏꯗ꯭ꯔꯤ ꯀꯩꯒꯤꯅꯣꯁꯦ, ꯍꯥꯏꯗꯤ ꯑꯩꯈꯣꯏ ꯈꯨꯠ ꯆꯪꯅ ꯁꯦꯝꯖꯔꯤꯅꯦꯕ꯫ ꯑꯣ꯫ ꯁꯨꯃꯥꯏꯅ ꯀꯂꯔ ꯍꯥꯞꯇꯕ꯫ ꯀꯝꯄ꯭ꯂꯦꯛꯁꯟꯁꯦ ꯌꯥꯝ ꯐꯖꯩꯀꯣ ꯏꯆꯦꯁꯦ, ꯑꯗꯨꯅ ꯃꯁꯥꯒꯤ ꯏꯁꯥꯒꯤ ꯄ꯭ꯔꯗꯛ ꯃꯌꯥꯝ ꯂꯣꯏ ꯁꯤꯖꯤꯟꯅꯔꯕꯅꯤꯅꯀꯣ꯫ ꯑꯗꯨꯒ ꯁꯤꯅ ꯕ꯭ꯂꯦꯛ ꯔꯥꯏꯁ ꯁꯣꯞ꯫ ꯕ꯭ꯂꯦꯛ ꯔꯥꯏꯁ ꯁꯣꯞꯁꯨ ꯑꯩꯈꯣꯏ ꯀꯂꯔ ꯆꯥꯛꯍꯥꯎꯒꯤ, ꯍꯥꯞꯇꯦ꯫ ꯆꯥꯛꯍꯥꯎꯒꯤ ꯁꯦꯝꯄꯨ ꯂꯩꯈ꯭ꯔꯦ, ꯆꯥꯛꯍꯥꯎꯒꯤ ꯁꯣꯞꯅꯦ꯫ ꯆꯥꯛꯍꯥꯎꯒꯤ ꯁꯦꯝꯄꯨ꯫ ꯏꯁ, ꯌꯥꯝ ꯊꯤ ꯌꯨꯅꯤꯛ ꯑꯣꯏꯕ ꯄ꯭ꯔꯗꯛ ꯉꯥꯛꯇꯅꯤꯀꯣ꯫ ꯀꯩꯒꯤꯅꯣ ꯁꯤ ꯏꯆꯦ ꯀꯩꯅꯣ ꯑꯣꯏꯗ꯭ꯔꯤꯁꯦ, ꯑꯩꯈꯣꯏꯒꯤ ꯕ꯭ꯂꯦꯛ ꯑꯣꯏꯗ꯭ꯔꯤꯁꯤꯅ ꯑꯃꯨꯛ? ꯑꯣ, ꯁꯤ ꯈꯤꯇꯪ ꯃꯥ ꯅꯨꯃꯤꯠ ꯀꯩꯅꯣ, ꯃꯥꯅ ꯑꯩꯈꯣꯏ ꯆꯥꯛꯍꯥꯎꯁꯦ ꯃꯥ ꯑꯦꯛꯁꯇ꯭ꯔꯦꯛꯇ ꯇꯧꯕꯅꯤꯅꯅꯦ, ꯑꯣ꯫ ꯍꯥꯏꯗꯤ ꯀꯂꯔ ꯚꯦꯔꯥꯏ ꯇꯧꯕ ꯌꯥꯎꯔꯛꯑꯦꯕ꯫ ꯍꯥꯏꯗꯤ ꯃꯥꯅ ꯆꯥꯡꯗꯣ ꯍꯥꯞꯄꯗꯣ, ꯍꯥꯏꯗꯤ ꯆꯥꯛꯍꯥꯎꯗꯣ ꯍꯥꯏꯗꯤ ꯌꯥꯝ ꯃꯨꯅ ꯂꯥꯛꯄꯁꯨ ꯌꯥꯎꯋꯦꯕ, ꯌꯥꯝ ꯐꯖꯅ ꯇꯛꯇꯅ ꯂꯥꯛꯄꯗꯣ꯫ ꯑꯗꯩ ꯆꯥꯛꯍꯥꯎꯗꯣ ꯐꯖꯅ ꯇꯛꯊꯔꯛꯄꯗꯨꯅ ꯑꯃꯨꯛ ꯃꯆꯨꯁꯦ ꯂꯣꯛꯄ ꯋꯥꯠꯂꯦ ꯍꯥꯏꯇꯥꯔꯦ꯫ ꯑꯗ ꯈꯔ ꯈꯔꯗꯤ ꯗꯤꯀꯂꯔꯥꯏꯁ ꯇꯧꯔꯛꯑꯦꯕ, ꯍꯥꯏꯗꯤ ꯑꯩꯈꯣꯏꯒꯤ ꯃꯆꯨ ꯍꯥꯞꯇꯕꯅꯤꯅ ꯍꯥꯏꯇꯥꯔꯦ꯫ ꯑꯗꯣ ꯑꯩꯈꯣꯏ ꯁꯤꯗ ꯅꯣꯡꯃꯥꯡꯈꯥ ꯁꯣꯞ ꯍꯥꯏꯅꯁꯨ ꯑꯃ ꯂꯩꯔꯤꯀꯣ꯫ ꯅꯣꯡꯃꯥꯡꯈꯥ ꯁꯣꯞꯁꯦ ꯑꯝꯇꯪ ꯌꯦꯡꯁꯤ ꯏꯆꯦ, ꯀꯃꯥꯏꯅ ꯇꯧꯒꯦ? ꯅꯣꯡꯃꯥꯡꯈꯥꯁꯦ ꯑꯩꯅ ꯁꯨꯝ ꯑꯉꯥꯡꯁꯦ ꯑꯩꯈꯣꯏꯅ ꯅꯥꯀꯥꯟꯗ ꯅꯣꯡꯃꯥꯡꯈꯥ ꯂꯨꯖꯕꯁꯦ ꯐꯩ ꯍꯥꯏ꯫ ꯑꯗꯣ ꯃꯥ ꯀꯩꯅꯣ, ꯁꯤ ꯅꯣꯡꯃꯥꯡꯈꯥꯁꯦ ꯀꯩꯅꯣ, ꯑꯩꯅ ꯍꯥꯏꯗꯤ ꯁꯨꯝ ꯐꯨꯠꯄ ꯀꯩꯀꯩ ꯇꯧꯕ ꯉꯝꯗꯕ ꯃꯤ ꯂꯩꯗꯅ, ꯑꯗꯩ ꯑꯗꯨꯝꯕꯒꯤꯗꯃꯛꯇ, ꯑꯗꯣ ꯃꯥꯁꯦ ꯑꯦꯟꯇꯤꯁꯦꯞꯇꯤꯛ ꯄ꯭ꯔꯣꯄꯔꯇꯤ ꯂꯩꯌꯦꯅ, ꯍꯥꯏꯗꯤ ꯑꯩꯈꯣꯏꯒꯤ ꯅꯣꯡꯃꯥꯡꯈꯥꯁꯦ ꯑꯇꯩ ꯃꯐꯝꯗꯁꯨ ꯀꯌꯥ ꯁꯤꯖꯤꯟꯅꯗꯦ, ꯑꯩꯈꯣꯏ ꯃꯩꯇꯩ ꯁꯤꯒꯤ ꯈꯔ ꯌꯨꯅꯤꯛ ꯑꯣꯏꯕ ꯄꯣꯠꯅꯦꯅ ꯁꯥꯖꯕꯅꯦ ꯁꯤꯁꯦ꯫ ꯃꯥꯅꯦ꯫ ꯏꯆꯦ, ꯑꯗꯨꯒ ꯅꯤꯝꯁꯨ ꯌꯥꯎꯔꯦꯀꯣ? ꯅꯤꯝꯕꯨꯗꯤ ꯑꯗꯨꯝ ꯅꯤꯝꯁꯨ ꯃꯣꯏꯅ ꯗꯤꯃꯥꯟ ꯇꯧꯔꯛꯄꯗꯒꯤ ꯁꯥꯈꯤꯕꯅꯦ ꯅꯤꯝꯁꯨ꯫ ꯑꯗꯨꯒ ꯁꯤꯁꯤꯅ ꯅꯤꯝꯒꯤ, ꯑꯗꯨꯒ ꯑꯦꯂꯣꯕꯦꯔꯥꯒꯤ ꯑꯃꯒ ꯂꯩꯔꯤ ꯏꯆꯦꯒꯤꯁꯦ꯫ ꯁꯤ ꯑꯦꯂꯣꯕꯦꯔꯥꯁꯨ ꯌꯥꯝ ꯐꯩ ꯍꯥꯏꯇꯥꯔꯦ꯫ ꯃꯥ ꯀꯩꯅꯣ, ꯌꯥꯝꯅ ꯔꯤꯖꯦꯅꯦꯔꯦꯇꯤꯡ ꯀꯦꯄꯥꯁꯤꯇꯤꯁꯨ ꯂꯩꯕ꯫ ꯀꯩꯅꯣ ꯑꯣꯏꯅ ꯁꯤꯗ ꯇ꯭ꯔꯥꯟꯁꯂꯨꯁꯦꯟ ꯑꯣꯏꯕꯩ ꯇꯥꯏꯞꯇ ꯇꯧꯋꯦ꯫ ꯁꯤꯅ ꯇ꯭ꯔꯥꯟꯁꯄꯦꯔꯦꯟ ꯑꯣꯏ꯫ ꯑꯩꯈꯣꯏꯒꯤ ꯄꯤꯌꯔꯁ ꯑꯅ ꯑꯃ ꯂꯩꯕꯗꯨꯗꯤ ꯇꯥꯏꯞꯇ ꯇꯧꯋꯦ꯫ ꯁꯤꯁꯤꯅ ꯑꯦꯂꯣꯕꯦꯔꯥ꯫ ꯃꯅꯝꯁꯨ ꯅꯨꯡꯁꯤꯕ ꯃꯥꯜꯂꯦ ꯁꯦ꯫ ꯃꯅꯝ꯫ ꯑꯗꯣ ꯏꯆꯦ, ꯁꯤ ꯄ꯭ꯔꯗꯛꯁꯦ ꯂꯩꯈ꯭ꯔꯀꯥꯟꯗ ꯑꯇꯣꯞꯄ ꯈꯔ ꯑꯩꯈꯣꯏ ꯑꯃꯨꯛ ꯁꯝ ꯁꯪꯕꯒꯤꯁꯨ ꯂꯩꯕ ꯃꯥꯜꯂꯦ ꯏꯆꯦꯁꯦ꯫ ꯁꯝ ꯁꯪꯕꯒꯤ ꯍꯥꯏꯗꯤ ꯁꯝ ꯁꯪꯕꯁꯤꯗꯁꯨ ꯁꯝꯒꯤ ꯍꯤꯌꯔ ꯗꯥꯏꯁꯦ ꯀꯩꯅꯣꯅꯦ ꯍꯥꯏꯇꯥꯔꯦ, ꯀꯝꯄꯥꯎꯟ ꯍꯥꯏꯗꯤ ꯌꯥꯝꯅ ꯀꯦꯟꯁꯔ ꯊꯣꯛꯍꯟꯕ ꯌꯥꯕ ꯀꯝꯄꯥꯎꯟ ꯉꯥꯛꯇꯅꯦꯕ ꯁꯝ ꯇꯛ ꯇꯛ ꯃꯨꯔꯤꯁꯦ꯫ ꯑꯗꯣ ꯁꯤꯁꯦ ꯑꯩꯈꯣꯏꯅ ꯍꯥꯏꯗꯤ ꯍꯤꯅꯥ, ꯃꯦꯍꯟꯗꯤꯁꯨ ꯌꯥꯎꯏꯀꯣ꯫ ꯑꯗꯣ ꯑꯩꯈꯣꯏ ꯁꯤꯒꯤ ꯀꯩꯅꯣ, ꯁꯤꯗ ꯍꯧꯖꯕ ꯄꯣꯠ ꯃꯌꯥꯝ ꯑꯃꯁꯨ ꯌꯥꯎꯋꯦꯕ ꯑꯩꯈꯣꯏꯅ ꯀꯣꯛꯇꯅꯕꯅ꯫ ꯑꯗ ꯑꯃꯨꯕ ꯑꯃ, ꯑꯗꯨꯒ ꯗꯥꯔꯛ ꯕ꯭ꯔꯥꯎꯟ ꯑꯃ ꯂꯩꯖꯩꯕ꯫ ꯑꯗꯨꯒ ꯁꯤꯒꯤꯁꯦ ꯃꯤꯅ ꯅꯪꯒꯤꯁꯦ ꯀꯌꯥꯝ ꯊꯨꯅ ꯀꯣꯛꯑꯦ ꯍꯪꯉꯦ, ꯑꯗꯣ ꯆꯨꯈ꯭ꯔꯗꯤ ꯑꯗꯨꯝ ꯀꯣꯛꯇꯦꯕ꯫ ꯍꯥꯏꯗꯤ ꯃꯈꯥꯒꯤ ꯑꯉꯧꯕꯗꯣ ꯍꯧꯒꯠꯂꯛꯇ꯭ꯔꯤꯈꯩ ꯍꯥꯏꯇꯥꯔꯦ꯫ ꯀꯣꯛꯁꯨ ꯁꯨꯡꯀꯣꯛ ꯀꯣꯛꯇꯦ꯫ ꯁꯝꯇꯥꯏꯝꯁ ꯃꯤ ꯈꯔꯅ ꯑꯃꯨꯕꯁꯦ, ꯑꯩꯒꯤꯗꯣ ꯀꯩꯅꯣꯗꯣ ꯑꯉꯧꯕꯗꯣ ꯈꯔ ꯃꯨꯗꯕ ꯌꯥꯎꯔꯦ ꯀꯥꯏꯅ ꯀꯝꯄ꯭ꯂꯦꯟꯗꯤ ꯂꯥꯛꯑꯦ꯫ ꯑꯗꯨꯒ ꯃꯥꯅ ꯆꯨꯈꯤꯕꯁꯦ ꯀꯣꯛꯇꯦ ꯍꯥꯏꯇꯥꯔꯦ꯫ ꯑꯩꯈꯣꯏ ꯃꯅꯥ ꯃꯁꯤꯡ ꯍꯥꯞꯆꯩꯌꯦꯕ ꯑꯗꯨꯃꯥꯏꯅ ꯀꯣꯛꯇꯅꯕ ꯍꯥꯏꯇꯥꯔꯦ꯫ ꯑꯗꯨꯒ ꯗꯥꯔꯛ ꯕ꯭ꯔꯥꯎꯟ ꯑꯃꯒ ꯕ꯭ꯂꯦꯛ ꯃꯆꯨ ꯑꯃꯒ ꯂꯩꯌꯦꯕꯀꯣ ꯁꯤ ꯃꯆꯨꯁꯦ꯫ ꯑꯗꯨꯃꯥꯏꯅ ꯑꯣꯏꯌꯦ ꯏꯆꯦꯒꯤꯁꯦ ꯄ꯭ꯔꯗꯛ ꯃꯌꯥꯝ꯫ ꯑꯗꯣ ꯏꯆꯦ, ꯋꯦꯕꯁꯥꯏꯠꯁꯨ ꯂꯩꯕ ꯃꯥꯜꯂꯦ ꯏꯆꯦꯒꯤꯁꯦꯀꯣ? ꯋꯦꯕꯁꯥꯏꯠꯇ ꯆꯪꯉꯒ ꯑꯗꯨꯝ ꯂꯩꯕꯤꯕꯁꯨ ꯌꯥꯅꯤ꯫ ꯑꯩꯈꯣꯏꯒꯤ ꯄ꯭ꯔꯗꯛꯁꯦ ꯑꯗꯨꯝ ꯋꯦꯕꯁꯥꯏꯠꯇꯒꯤ ꯂꯧꯕ ꯌꯥꯏꯑꯕ꯫ ꯑꯗꯨꯒ ꯑꯩꯈꯣꯏꯅ ꯗꯦꯂꯤꯚꯔꯤꯁꯨ ꯑꯗꯨꯝ ꯇꯧꯖꯩ ꯍꯥꯏꯇꯥꯔꯦ꯫ ꯗꯦꯂꯤꯚꯔꯤ ꯑꯗꯨꯝ ꯇꯧꯋꯦꯕ꯫ ꯑꯗꯣ ꯗꯦꯂꯤꯚꯔꯤꯒꯤ ꯅꯝꯕꯔ ꯑꯃ ꯏꯆꯦ ꯍꯣꯏꯒꯤ ꯂꯩꯕ꯭ꯔꯥ, ꯅꯠꯇ꯭ꯔꯒ ꯀꯃꯥꯏꯅ ꯇꯧꯏ? ꯑꯗꯨꯝ ꯀꯩꯅꯣꯗ ꯌꯥꯎꯔꯝꯒꯅꯤ, ꯋꯦꯕ ꯄꯦꯖꯁꯦ, ꯑꯗꯨꯒ ꯑꯩꯅꯁꯨ ꯑꯩꯈꯣꯏ ꯚꯤꯗꯤꯑꯣꯒꯤ ꯗꯤꯁꯀ꯭ꯔꯤꯞꯁꯟꯗ ꯑꯃꯨꯛ ꯍꯥꯞꯆꯔꯒꯦꯀꯣ ꯃꯌꯥꯝ꯫ ꯑꯗꯨꯒ ꯃꯌꯥꯝꯅ ꯑꯣꯔꯗꯔ ꯇꯧꯕ ꯑꯗꯨꯝ ꯌꯥꯒꯅꯤ꯫ ꯄ꯭ꯔꯗꯛ ꯃꯌꯥꯝꯁꯦ ꯑꯩꯈꯣꯏꯒꯤ ꯑꯣꯔꯒꯥꯅꯤꯛ ꯑꯣꯏꯕ, ꯑꯩꯈꯣꯏꯒꯤ ꯇ꯭ꯔꯦꯗꯤꯁꯅꯦꯜ ꯑꯣꯏꯕ ꯑꯩꯈꯣꯏꯒꯤ ꯄ꯭ꯔꯗꯛ ꯉꯥꯛꯇ ꯑꯌꯥꯝꯕ ꯑꯣꯏꯒꯜꯂꯦ꯫ ꯑꯗꯨꯒ ꯏꯚꯟ ꯑꯩꯈꯣꯏꯒꯤ ꯚꯦꯁꯂꯤꯟ ꯐꯥꯎꯗ ꯑꯩꯈꯣꯏ ꯃꯅꯤꯄꯨꯔꯗ ꯁꯥꯔꯦꯀꯣ ꯍꯧꯖꯤꯛ꯫ ꯑꯩꯈꯣꯏꯒꯤ ꯂꯤꯞ ꯕꯥꯝꯁꯦ꯫ ꯂꯤꯞ ꯕꯥꯝꯁꯦ, ꯚꯦꯁꯂꯤꯟꯁꯦ ꯃꯣꯏ ꯄꯦꯇ꯭ꯔꯣꯜ, ꯀꯩꯅꯣ, ꯄꯦꯔꯥꯐꯤꯟ ꯁꯤꯖꯤꯟꯅꯩꯅꯦꯕ꯫ ꯄꯦꯔꯥꯐꯤꯟ ꯀꯦꯟꯗꯜ ꯁꯥꯕꯗ ꯁꯤꯖꯤꯟꯅꯩꯀꯣ꯫ ꯑꯗꯨꯝꯕꯩ ꯇꯥꯏꯞꯇ ꯈꯔ ꯐꯥꯏꯟ ꯑꯣꯏꯕ ꯍꯥꯏꯇꯥꯔꯦ꯫ ꯑꯗꯨꯗ ꯄꯦꯔꯥꯐꯤꯟꯁꯤ, ꯍꯥꯏꯗꯤ ꯃꯥꯗꯤ ꯑꯩꯈꯣꯏꯗ ꯁꯣꯛꯇꯤ ꯁꯣꯛꯇꯦꯕ꯫ ꯑꯗꯨꯁꯨ ꯃꯉꯣꯟꯗ ꯄꯦꯇ꯭ꯔꯣꯂꯤꯌꯝ ꯄ꯭ꯔꯗꯛꯅꯤꯅ, ꯍꯥꯏꯗꯤ ꯑꯃꯣꯠꯄ ꯃꯌꯥꯝ ꯑꯃ ꯌꯥꯎꯋꯦꯕ ꯑꯩꯈꯣꯏꯗ ꯁꯣꯛꯍꯟꯒꯗꯕ꯫ ꯑꯗ ꯍꯥꯏꯗꯤ ꯂꯤꯞ ꯕꯥꯝꯒꯨꯝꯕ, ꯍꯥꯏꯗꯤ ꯆꯤꯝꯕꯥꯟꯗ ꯇꯩꯕ ꯑꯩꯈꯣꯏ ꯁꯨꯝ ꯆꯥꯁꯟꯗꯣꯏꯅꯤꯗꯅ, ꯂꯦꯛꯁꯟꯗꯣꯏꯅꯤꯅ꯫ ꯑꯗꯨꯅ ꯑꯩꯈꯣꯏꯅ ꯁꯤꯗꯤ, ꯀꯩꯅꯣ, ꯕꯤ ꯋꯦꯛꯁꯇꯒꯤ ꯁꯥꯕ ꯍꯥꯏꯇꯥꯔꯦ꯫ ꯈꯣꯏꯔꯨꯗꯒꯤ? ꯈꯣꯏꯔꯨꯗꯒꯤ꯫ ꯃꯆꯨꯗꯒꯤ, ꯑꯗꯩ ꯈꯣꯏꯍꯤ ꯈꯔꯁꯨ ꯍꯥꯞꯆꯩ, ꯑꯗꯨꯒ ꯑꯗꯨꯃꯥꯏꯅ, ꯑꯗꯒꯤ ꯀꯂꯔꯁꯨ ꯍꯥꯞꯇꯕꯤꯗ ꯑꯩꯈꯣꯏꯅ ꯑꯦꯟꯇꯤ ꯑꯣꯛꯁꯤꯗꯦꯟ, ꯍꯥꯏꯗꯤ ꯂꯤꯞ ꯅꯔꯤꯁ ꯇꯧꯅꯕ ꯍꯥꯏꯇꯥꯔꯦ꯫ ꯑꯗꯣ ꯑꯩꯈꯣꯏ ꯄꯤꯒꯃꯦꯟ ꯍꯥꯞꯇꯕꯅꯤꯅ ꯃꯆꯨꯗꯤ ꯆꯨꯔꯣꯏꯕ꯫ ꯑꯗꯨꯒ ꯆꯤꯝꯕꯥꯟ ꯅꯔꯤꯁ ꯇꯧꯅꯕ ꯍꯥꯏꯇꯥꯔꯦ, ꯑꯩꯈꯣꯏꯅ ꯕꯤꯠꯔꯨꯠꯇꯩ ꯂꯧꯊꯣꯛꯆꯩ, ꯑꯗꯒꯤ ꯁꯧꯒ꯭ꯔꯤꯒꯤ ꯂꯩꯗꯣ, ꯔꯣꯖꯦꯜ ꯂꯩꯗꯣ, ꯑꯗꯨꯗꯒꯤ ꯃꯆꯨ ꯂꯣꯛꯆꯩ, ꯑꯗꯒꯤ ꯁꯦꯐ꯭ꯔꯣꯟ ꯍꯥꯞꯄꯦ, ꯑꯗꯨꯒ ꯌꯥꯏꯉꯪꯗꯒꯤ ꯂꯣꯛꯄꯁꯨ ꯍꯥꯞꯄꯦ, ꯍꯥꯏꯕꯗꯤ ꯈꯔ ꯑꯣ, ꯑꯦꯛꯁꯇ꯭ꯔꯦꯛ ꯃꯌꯥꯝꯗꯣ ꯂꯣꯏ ꯌꯥꯎꯋꯦꯕꯀꯣ꯫ ꯀꯩꯅꯣ ꯇꯧꯅꯕ ꯍꯥꯏꯇꯥꯔꯦ, ꯆꯤꯝꯕꯥꯟꯁꯦ ꯅꯔꯤꯁ ꯇꯧꯅꯕ ꯍꯥꯏꯇꯥꯔꯦ, ꯂꯤꯞꯁꯇꯤꯛ ꯊꯥꯕꯁꯨ ꯍꯥꯟꯅ, ꯍꯥꯏꯕꯗꯤ ꯀꯩꯅꯣ ꯑꯃ, ꯃꯣꯏꯁ ꯑꯣꯏꯍꯟꯅꯕ, ꯑꯗꯒꯤ ꯀꯩꯅꯣ, ꯋꯤꯟꯇꯔꯗꯁꯨ ꯑꯗꯨꯝ ꯅꯨꯡꯉꯥꯏ ꯍꯥꯏꯇꯥꯔꯦ꯫ ꯍꯧꯖꯤꯛ ꯏꯆꯦꯒꯤ ꯋꯦꯕꯁꯥꯏꯠꯇ ꯁꯨꯃꯥꯏꯅ kumshung.com ꯍꯥꯏꯅ ꯂꯩꯕꯅꯦꯕ, KUMSHUNG, kumshung.com ꯍꯥꯏꯅ꯫ ꯁꯤꯗ ꯑꯗꯨꯝ ꯑꯄꯥꯝꯕ ꯄ꯭ꯔꯗꯛ, ꯑꯩꯅ ꯉꯁꯥꯏ ꯍꯥꯏꯖꯈꯤꯕ ꯃꯌꯥꯝꯗꯀꯣ, ꯁꯤꯗ ꯄ꯭ꯔꯗꯛ ꯑꯗꯨꯝ ꯂꯧꯕ ꯌꯥꯅꯤ꯫ ꯁꯣꯞ, ꯁꯦꯝꯄꯨ ꯂꯣꯏ ꯌꯥꯎꯔꯦ, ꯑꯗꯨꯒ ꯂꯤꯞ ꯕꯥꯝ ꯌꯥꯎꯔꯦꯀꯣ, ꯑꯗꯨꯒ ꯁꯤꯗ ꯗꯥꯏ, ꯑꯩꯈꯣꯏ ꯁꯝ ꯁꯪꯅꯕ ꯃꯆꯨꯗꯒꯤ ꯀꯩꯗꯒꯤ ꯂꯣꯏ ꯌꯥꯎꯔꯦ꯫ ꯒ꯭ꯂꯣꯋꯤꯡ ꯐꯦꯁ ꯁ꯭ꯀꯤꯟ, ꯁꯤ ꯌꯥꯝ ꯐꯖꯅ ꯁꯦꯝꯃꯦ꯫ ꯑꯗꯨꯒ ꯁꯤ ꯁꯣꯞ ꯇꯧꯒꯦ ꯍꯥꯏꯇꯥꯔꯒꯗꯤ ꯁꯤ ꯁꯣꯞ ꯅꯥꯎꯗ ꯆꯪꯕꯤꯔꯣ꯫ ꯑꯗꯨꯒ ꯁꯣꯞ ꯅꯥꯎꯁꯤꯗꯩ ꯊꯣꯛꯂꯛꯄꯁꯤ ꯌꯦꯡꯁꯤ ꯀꯩꯀꯩ ꯊꯣꯛꯂꯛꯀꯦ ꯍꯥꯏꯕꯗꯣ ꯃꯌꯥꯝꯀꯣ꯫ ꯁꯤ ꯄ꯭ꯔꯗꯛ ꯃꯌꯥꯝ ꯊꯣꯛꯂꯛꯑꯦ꯫ ꯁꯤꯗ ꯑꯩꯈꯣꯏꯒꯤ ꯁꯦꯐ꯭ꯔꯣꯟ ꯁꯣꯞ ꯊꯣꯛꯂꯛꯑꯦꯀꯣ꯫ ꯃꯃꯜꯁꯨ ꯑꯗꯨꯝ ꯁꯤꯗ ꯂꯣꯏ ꯌꯥꯎꯔꯅꯤꯀꯣ꯫ ꯑꯗꯨꯒ ꯑꯩꯈꯣꯏꯒꯤ ꯁꯤ ꯂꯨꯄꯥ 60ꯗꯩꯅ 100 ꯐꯥꯎ ꯃꯔꯛꯇ ꯑꯗꯨꯝ ꯂꯩꯅꯤ ꯁꯤꯁꯦꯀꯣ꯫ ꯑꯗꯨꯒ ꯁꯣꯝꯒꯤꯁꯤꯅ ꯑꯩꯈꯣꯏꯒꯤ ꯁꯤꯒꯤꯁꯦ ꯑꯗꯨꯝ ꯁꯣꯞ ꯇꯧꯕ ꯑꯗꯨꯝ ꯌꯥꯅꯤꯀꯣ꯫ ꯁꯤꯗ ꯑꯩꯈꯣꯏꯒꯤ ꯇꯔꯃꯔꯤꯛ ꯂꯦꯃꯟ ꯒ꯭ꯔꯥꯁ ꯁꯣꯞꯁꯦ ꯌꯥꯎꯔꯦ, ꯇ꯭ꯔꯥꯟꯁꯄꯦꯔꯦꯟ ꯑꯦꯂꯣꯕꯦꯔꯥ ꯁꯣꯞ ꯌꯥꯎꯔꯅꯤ, ꯆꯥꯔꯀꯣꯜ ꯁꯣꯞꯇꯩ ꯀꯩꯗꯒꯤ ꯂꯣꯏ ꯌꯥꯎꯔꯦ ꯃꯌꯥꯝ꯫ ꯑꯗꯨꯅ ꯑꯄꯥꯝꯕ ꯑꯗꯨꯝ ꯈꯜꯂꯒ ꯁꯥꯄꯣꯟꯗꯩ ꯀꯩꯗꯒꯤ ꯁꯦꯝꯄꯨ, ꯉꯁꯥꯏꯒꯤ ꯕ꯭ꯂꯦꯛ ꯔꯥꯏꯁ ꯆꯥꯛꯍꯥꯎꯒꯤ ꯁꯦꯝꯄꯨꯒ ꯂꯩꯔꯤ ꯃꯌꯥꯝꯗꯣ ꯁꯤꯁꯨ ꯑꯗꯨꯝ ꯈꯟꯕ ꯑꯗꯨꯝ ꯂꯧꯕ ꯑꯗꯨꯝ ꯌꯥꯔꯅꯤꯀꯣ꯫ ꯑꯗꯨꯒ ꯉꯁꯥꯏꯒꯤ ꯑꯩꯈꯣꯏ ꯍꯦꯌꯔ ꯗꯥꯏ ꯁꯤ ꯋꯦꯕꯁꯥꯏꯠꯇꯅ ꯍꯦꯟꯅ ꯍꯣꯡꯕ ꯃꯥꯜꯂꯦ꯫ ꯋꯦꯕꯁꯥꯏꯠꯇꯅ ꯏꯍꯣꯡ ꯍꯣꯡꯍꯜꯂꯦ꯫ ꯍꯣꯡꯍꯜꯂꯦ꯫ ꯑꯗꯩ ꯋꯦꯕꯁꯥꯏꯠꯇ ꯍꯧꯖꯤꯛꯇꯤ ꯒꯤꯐꯠꯁꯨ ꯄꯤꯔꯤꯕ꯫ ꯒꯤꯐꯠꯁꯨ ꯄꯤꯔꯤꯕꯀꯣ ꯁꯤꯅ꯫ ꯍꯧꯗꯣꯛꯄꯒꯤ꯫ ꯑꯣ, ꯀꯩꯀꯩ ꯒꯤꯐꯠ ꯄꯤꯔꯤꯅꯣ ꯁꯦ? ꯒꯤꯐꯠꯁꯦ ꯑꯩꯈꯣꯏꯅ ꯁ꯭ꯀꯤꯟ ꯀꯦꯌꯔꯗ ꯃꯇꯦꯡ ꯄꯥꯡꯒꯗꯕ ꯍꯦꯟ ꯇꯥꯋꯦꯜ, ꯑꯗꯒꯤ ꯐꯦꯁ ꯇꯥꯋꯦꯜ, ꯑꯗꯒꯤ ꯀꯩꯅꯣꯒꯤ, ꯅꯤꯝꯒꯤ ꯎꯅ ꯁꯥꯕ ꯀꯣꯝ, ꯑꯗꯒꯤ ꯑꯗꯨꯝꯕ, ꯑꯗꯒꯤ ꯁꯥꯋꯔ ꯀꯦꯞ, ꯑꯗꯨꯝꯕ, ꯍꯥꯏꯗꯤ ꯃꯥꯒꯤ ꯆꯥꯟꯅ ꯆꯥꯟꯅꯕꯀꯣ꯫ ꯚꯣꯂꯨꯝꯗꯨꯒꯤ ꯃꯇꯨꯡ ꯏꯟꯅ ꯑꯩꯈꯣꯏꯅ ꯍꯥꯞꯆꯩꯌꯦꯕ꯫ ꯑꯣꯔꯗꯔ ꯚꯣꯂꯨꯝꯗꯨꯒꯤ ꯃꯇꯨꯡ ꯏꯟꯅ꯫ ꯑꯗꯨꯒꯤ ꯑꯗꯨꯗꯤ ꯃꯌꯥꯝ, ꯏꯆꯦꯒꯤ ꯄ꯭ꯔꯗꯛ ꯃꯌꯥꯝꯁꯦꯀꯣ, ꯀꯨꯝꯁꯨꯡꯒꯤ ꯄ꯭ꯔꯗꯛ ꯃꯌꯥꯝꯁꯦ ꯂꯣꯏꯅꯃꯛ ꯑꯣꯔꯒꯥꯅꯤꯛꯁꯨ ꯑꯣꯏ, ꯏꯔꯝꯗꯝꯒꯤ ꯄꯣꯠꯊꯣꯛꯁꯨ ꯑꯣꯏꯕꯅꯤꯅ ꯃꯌꯥꯝꯅꯁꯨ ꯄꯨꯟꯅ ꯁꯞꯄꯣꯔꯠ ꯇꯧꯃꯤꯟꯅꯁꯤ꯫ ꯑꯗꯨꯒ ꯑꯣꯔꯗꯔ ꯇꯧꯕꯤꯅꯤꯡꯕꯗ kumshung.com ꯍꯥꯏꯔꯤꯕ ꯃꯐꯝꯁꯤꯗ ꯑꯗꯨꯝ ꯆꯪꯉꯒ ꯑꯗꯨꯝ ꯂꯩꯕꯤꯔꯁꯤ꯫ ꯑꯗꯨꯒ ꯅꯝꯕꯔꯁꯨ ꯍꯥꯞꯆꯔꯝꯒꯦ, ꯃꯌꯥꯝꯅ ꯑꯩꯈꯣꯏ ꯍꯣꯝ ꯗꯦꯂꯤꯚꯔꯤ ꯇꯧꯍꯟꯕꯤꯔꯣ ꯈꯣꯠꯄꯤꯔꯣ ꯍꯥꯏꯇꯥꯔꯒꯁꯨꯅꯦ, ꯑꯗꯨꯝ ꯅꯝꯕꯔꯗꯨ ꯑꯗꯨꯝ ꯐꯥꯎꯅꯔꯒ ꯑꯗꯨꯝ ꯇꯧꯕ ꯌꯥꯅꯕ ꯑꯩ ꯃꯌꯥꯝ ꯁꯤꯟꯖꯔꯝꯃꯒꯦ꯫